ꯑꯩꯁ꯫ ꯑꯗꯨꯒ ꯁꯤꯅ ꯑꯩꯈꯣꯏ ꯅꯍꯥꯟꯒꯤ ꯌꯨꯝꯒꯤ ꯀ꯭ꯋꯥ ꯍꯦꯛꯄ ꯃꯌꯥꯝꯗꯣ ꯁꯦ ꯐꯨꯠꯇꯣꯛꯑꯦꯕꯀꯣ꯫ ꯍꯥꯏ ꯃꯌꯥꯝ, ꯒꯨꯗ ꯃꯣꯔꯅꯤꯡ, welcome bag. ꯑꯍꯥꯟꯕꯗ ꯑꯩꯒꯤ ꯆꯦꯅꯦꯜꯗ ꯃꯌꯥꯝꯕꯨ ꯇꯔꯥꯝꯅ ꯑꯣꯛꯆꯔꯤꯀꯣ, ꯑꯅꯧꯕ ꯕ꯭ꯂꯣꯒꯁꯤꯗ꯫ ꯑꯗꯨꯒ ꯃꯌꯥꯝ, ꯉꯁꯤꯁꯦ ꯑꯩ ꯅꯥꯇꯣꯟꯒꯁꯦ ꯉꯪꯉꯦꯕ, ꯂꯣꯛꯅ ꯂꯣꯏꯔꯦ, ꯏꯁꯥꯁꯨ ꯅꯨꯡꯉꯥꯏꯇ꯭ꯔꯦ꯫ ꯑꯗꯨꯅ ꯑꯌꯨꯛꯀꯤ ꯊꯕꯛ ꯏꯪꯈꯥꯡ ꯂꯣꯏꯁꯤꯜꯂꯦ꯫ ꯏꯆꯥꯅꯨꯄꯤꯁꯨ ꯉꯁꯤ ꯁ꯭ꯀꯨꯜ ꯕꯟꯅꯦ ꯆꯠꯇ꯭ꯔꯦ꯫ ꯑꯗꯨꯅ ꯃꯥꯁꯦ ꯉꯥꯏꯍꯥꯛ ꯂꯥꯏꯔꯤꯛ ꯇꯥꯛꯄꯤ ꯈꯣꯠꯄꯤꯗꯅꯀꯣ, ꯂꯣꯏꯔꯒ ꯍꯧꯖꯤꯛ ꯊꯣꯛꯂꯛꯄꯅꯦꯕ꯫ ꯑꯌꯨꯛꯀꯤ ꯊꯕꯛꯄꯨꯗꯤ ꯂꯣꯏꯁꯤꯜꯂꯦ꯫ ꯑꯗꯣ ꯁꯅꯥꯔꯩꯁꯦ ꯃꯩꯄꯨꯟ ꯑꯃꯇ ꯑꯣꯏꯔꯦ꯫ ꯅꯍꯥꯟꯈꯩꯗꯤ ꯃꯄꯨꯡ ꯐꯥꯗꯦꯕꯀꯣ꯫ ꯑꯗꯣ ꯍꯧꯖꯤꯛꯁꯦ ꯃꯄꯨꯡ ꯐꯥꯅ ꯁꯥꯠꯂꯛꯄꯗꯨꯒ ꯑꯩꯅ ꯃꯌꯥꯝꯗ ꯑꯗꯨꯝ ꯁꯤꯌꯥꯔ ꯇꯧꯔꯛꯄꯅꯦꯕ, ꯐꯖꯃꯟꯈꯤꯗꯨꯅ꯫ ꯁꯤ ꯃꯇꯝ ꯃꯇꯝꯒꯅꯤꯀꯣ꯫ ꯁꯨꯃꯥꯏꯅ ꯍꯌꯦꯡ ꯑꯩꯁꯨ ꯃꯦꯃꯣꯔꯤ ꯑꯣꯏꯅꯕ ꯑꯩꯈꯣꯏꯁꯨ ꯁꯨꯃꯥꯏꯅ ꯂꯩ ꯐꯖ ꯐꯖꯕ ꯃꯩꯕꯨꯟ ꯁꯥꯠꯂꯝꯃꯤꯃꯤꯀꯣ ꯍꯥꯏꯅ ꯍꯥꯏꯕꯗꯣ꯫ ꯑꯗꯨꯅꯤ ꯃꯌꯥꯝ꯫ ꯂꯩꯁꯦ ꯑꯃꯨꯛꯁꯨ ꯑꯣꯏ, ꯑꯃꯨꯛꯁꯨ ꯑꯣꯏꯗꯕ ꯃꯌꯥꯝ ꯌꯥꯎꯋꯦꯕ꯫ ꯑꯗꯣ ꯃꯊꯪꯗ ꯁꯨꯃꯥꯏꯅ ꯃꯊꯪ ꯆꯍꯤꯗꯁꯨ ꯄꯥꯜꯂꯗꯤ ꯐꯅꯤꯀꯣ, ꯄꯥꯜꯍꯧꯗ꯭ꯔꯁꯨ ꯑꯩꯒꯤ ꯃꯦꯃꯣꯔꯤ ꯑꯣꯏꯅꯕ ꯍꯥꯏꯅ ꯑꯗꯨꯝ ꯑꯩꯅ ꯑꯗꯨꯝ ꯁꯤꯌꯥꯔ ꯇꯧꯔꯛꯄꯅꯤ꯫ ꯁꯤꯒꯅ ꯁꯅꯥ ꯃꯆꯨꯒꯤ, ꯑꯗꯣ ꯑꯁꯤꯁꯦ ꯍꯪꯒꯥꯝꯄꯥꯟꯁꯨ ꯅꯠꯇꯦꯕꯀꯣ, ꯀꯔꯤ ꯍꯥꯏꯗꯣꯏꯅꯣ ꯈꯪꯗꯦ, ꯃꯆꯨ ꯃꯆꯨꯒꯤ ꯁꯅꯥꯔꯩꯁꯦ ꯃꯩꯕꯨꯟ ꯑꯃꯇ ꯉꯥꯏꯔꯦ꯫ ꯁꯤ ꯑꯅꯤꯁꯦ ꯄꯨꯟꯅ ꯄꯥꯟꯕꯁꯦ ꯐꯖꯕꯅ꯫ ꯁꯦ ꯃꯌꯥꯝ, ꯑꯩꯅ ꯃꯩꯕꯨꯟ ꯌꯥꯎꯗꯦ ꯍꯥꯏꯅ ꯍꯥꯏꯔꯝꯕꯗꯣ ꯍꯧꯖꯤꯛ ꯂꯣꯏꯅ ꯐꯨꯗꯠꯇꯅ ꯂꯣꯏꯅ ꯐꯖꯅ ꯄꯥꯜꯂꯦ꯫ ꯍꯥꯎ꯫ ꯃꯥ ꯀꯧꯔꯛꯑꯦ ꯁꯤ꯫ ꯂꯥꯏꯔꯤꯛ ꯇꯥꯛꯑꯝꯃꯒ ꯄꯥ ꯂꯣꯏ ꯍꯔꯥꯎ ꯍꯔꯥꯎ ꯃꯥ ꯂꯣꯏꯁꯟꯅ ꯊꯣꯛꯂꯛꯑꯦ꯫ ꯑꯗꯨꯅꯤ ꯃꯌꯥꯝ꯫ ꯑꯗꯣ ꯃꯈꯥ ꯇꯥꯕ ꯀꯔꯤ ꯀꯔꯤ ꯇꯧꯕ ꯑꯩꯒꯤ ꯕ꯭ꯂꯣꯒꯁꯦ ꯉꯁꯤ ꯌꯦꯡꯃꯤꯟꯅꯔꯁꯤ, ꯀꯔꯤ ꯀꯔꯤ ꯇꯧꯕ ꯍꯥꯏꯗꯣꯀꯣ꯫ ꯑꯗꯨꯒ ꯃꯌꯥꯝ, ꯑꯁꯤꯅ ꯑꯩꯈꯣꯏ ꯅꯍꯥꯟꯒꯤ ꯌꯨꯝꯒꯤ ꯀ꯭ꯋꯥ ꯍꯦꯛꯄ ꯃꯌꯥꯝꯗꯣ ꯁꯦ ꯐꯨꯠꯇꯣꯛꯑꯦꯕꯀꯣ꯫ ꯁꯨꯃꯥꯏꯅ ꯐꯨꯠꯂꯒ ꯐꯧꯗꯣꯛꯑꯦ꯫ ꯁꯤꯅꯤ ꯃꯌꯥꯝ꯫ ꯑꯐꯨꯠꯄ ꯀ꯭ꯋꯥ ꯍꯩꯅꯕ ꯃꯤꯅꯗꯤ ꯍꯩꯅꯕꯀꯣ꯫ ꯀꯣꯛꯇꯤ ꯉꯥꯎꯗ꯭ꯔꯣ? ꯉꯥꯎꯔꯣꯏꯗ, ꯂꯣꯏ ꯐꯨꯠꯇꯣꯛꯈ꯭ꯔꯕꯅꯤ ꯁꯤꯁꯦ꯫ ꯅꯪꯁꯨ ꯀꯔꯤ ꯉꯥꯡꯉꯤꯅꯣ? ꯀꯔꯤ ꯉꯥꯡꯉꯤꯅꯣ? ꯑꯗꯨꯒ ꯑꯁꯤꯅ ꯀ꯭ꯋꯥꯁꯤꯡꯁꯦ ꯁꯨꯃꯥꯏꯅ ꯇꯧꯔ ꯀꯪꯍꯜꯂꯦꯀꯣ꯫ ꯑꯗꯩ ꯀꯪꯍꯜꯂꯒ ꯃꯊꯛꯇ ꯊꯥꯡꯒꯠꯅ ꯊꯝꯈ꯭ꯔꯅꯤ, ꯑꯗꯨꯒꯩꯗꯤ ꯁꯨꯄꯥꯔꯤ ꯑꯣꯜꯂꯅꯤ꯫ ꯁꯤꯅꯤ ꯃꯌꯥꯝ, ꯁꯨꯃꯥꯏ ꯁꯨꯃꯥꯏꯅ ꯇꯧꯅ ꯀ꯭ꯋꯥꯁꯦ ꯁꯨꯄꯥꯔꯤ ꯑꯣꯜꯍꯜꯂꯤꯃꯤ꯫ ꯃꯌꯥꯝ, ꯑꯩꯈꯣꯏ ꯍꯧꯖꯤꯛ ꯄꯣꯠ ꯆꯩ ꯊꯥꯕ ꯂꯥꯛꯏ꯫ ꯑꯩꯈꯣꯏ ꯍꯧꯖꯤꯛ ꯅꯍꯥꯟꯒꯤ ꯀꯩꯅꯣ ꯇꯧꯕꯁꯤꯡꯗꯣ, ꯈꯣꯏꯒꯥꯏꯕꯁꯤꯡꯗꯣ ꯅꯣꯡ ꯆꯨꯗ꯭ꯔꯕꯅꯤꯅ, ꯀꯩꯅꯣ ꯇꯧꯔꯦ, ꯖꯨꯔꯤꯒ ꯁꯦꯝ ꯈꯣꯠꯇꯅꯁꯦ ꯄꯣꯠ ꯊꯥꯕ ꯍꯧꯒꯠꯂꯦꯕ꯫ ꯑꯗꯨ ꯑꯗꯣ ꯑꯩꯅ ꯚꯤꯗꯤꯑꯣ ꯂꯧꯔꯤ ꯃꯥ ꯄꯣꯠ ꯊꯥꯔꯒ꯫ ꯑꯗꯨꯕꯨꯗꯤ ꯑꯩꯁꯨ ꯈꯔꯕꯨꯗꯤ ꯌꯥꯎꯗꯣꯏꯅꯦꯕ, ꯑꯗꯣ ꯃꯥꯅ ꯍꯧꯒꯠꯂꯦ꯫ ꯁꯨꯃꯥꯏꯅ ꯇꯧꯅ ꯁꯦ ꯊꯥꯒꯠꯄ ꯍꯧꯔꯦ ꯃꯥꯅ꯫ ꯑꯗꯨꯒ ꯑꯩꯈꯣꯏ ꯖꯨꯔꯤ ꯃꯌꯥꯝꯗꯁꯦ ꯑꯩ ꯁꯨꯃꯥꯏꯅ ꯇꯧꯅ ꯐꯖꯅ ꯁꯦꯝꯃꯝꯃꯦ꯫ ꯍꯧꯔꯅꯤꯕꯣ, ꯍꯟꯗꯛꯀꯤ ꯄꯣꯠꯁꯤꯗꯤ ꯐꯖꯔꯅꯤ꯫ ꯅꯣꯡ ꯆꯨꯗꯕ ꯂꯥꯛꯏ꯫ ꯅꯣꯡ ꯆꯨꯗꯕ꯫ ꯀꯩꯒꯤ ꯆꯨꯗꯣꯏꯅꯣ? ꯅꯪꯅ ꯁꯨꯛ ꯃꯃꯣꯟ ꯇꯥꯅ ꯊꯕꯛ ꯍꯤꯡꯒꯣꯜ ꯀꯣꯏꯔꯒꯕꯨ꯫ ꯃꯌꯥꯝ, ꯍꯧꯖꯤꯛ ꯍꯤꯡꯒꯣꯜ ꯄꯣꯠ ꯆꯩꯁꯤꯡ ꯂꯣꯏꯅ ꯊꯥꯕ ꯂꯣꯏꯔꯦꯕꯁꯦ, ꯀꯨꯞꯄꯔꯣꯏꯕꯀꯣ ꯃꯌꯥꯝ꯫ ꯄꯣꯠ ꯆꯩꯁꯤꯡꯁꯦ ꯀꯨꯞꯄꯔꯣꯏ ꯉꯁꯤ ꯑꯍꯤꯡꯁꯤꯃ ꯂꯩꯆꯤꯟ, ꯑꯗꯨꯒꯗꯤ ꯀꯨꯞꯄꯅꯤ ꯅꯣꯡꯉꯥꯜꯂꯒ꯫ ꯅꯣꯡꯉꯥꯜꯂꯒ꯫ ꯑꯗꯨꯒ ꯑꯁꯤꯅ ꯀꯣꯕꯤ ꯆꯥꯔꯥꯅꯤ, ꯑꯩꯈꯣꯏ ꯌꯨꯝꯗ ꯍꯧꯕ ꯀꯣꯕꯤ꯫ ꯁꯤꯃ ꯀꯣꯕꯤ ꯊꯥꯗꯤ ꯇꯧꯔꯤ꯫ ꯑꯩꯗꯤ ꯌꯥꯎꯔꯔꯣꯏ, ꯃꯥ ꯑꯗꯨꯝ ꯊꯥꯖꯔꯅꯤ ꯁꯤꯁꯦ꯫ ꯀꯜꯂꯤ꯫ ꯁꯦ ꯑꯩꯈꯣꯏ ꯄꯨꯈ꯭ꯔꯤꯁꯨ ꯏꯅꯛ ꯅꯛꯑꯦꯕꯀꯣ꯫ ꯄꯨꯈ꯭ꯔꯤꯗꯒꯤ ꯃꯥ ꯏꯁꯤꯡ ꯁꯣꯛꯂꯛꯏ꯫ ꯊꯥꯗꯣꯏꯔꯣ? ꯀꯨꯝꯁꯤꯒꯤ ꯍꯤꯡꯒꯣꯜꯁꯦ ꯑꯩꯈꯣꯏ ꯏꯇꯩ ꯏꯅꯥꯎꯒꯤꯇ ꯑꯣꯏꯔꯦꯅꯦ꯫ ꯁꯤꯒ ꯐꯠꯇ꯭ꯔꯗꯤ ꯀꯃꯥꯏꯅ ꯐꯗꯣꯏꯒꯦ? ꯀꯔꯤ ꯀꯣꯕꯤꯅꯣ ꯅꯪꯗꯣ ꯄꯨꯝꯅꯃꯛ? ꯕꯟꯗꯥ ꯀꯣꯕꯤ ꯃꯇꯔꯣ? ꯁꯥꯔꯦ, ꯀꯣꯕꯤꯅ ꯈꯔ ꯀꯟꯕ ꯍꯥꯏꯅꯤ, ꯈꯔ ꯀꯣꯕꯤꯅ꯫ ꯀꯣꯕꯤ ꯈꯔ ꯊꯥꯒꯦ, ꯀꯩꯅꯣ ꯍꯌꯦꯡ꯫ ꯁꯤ ꯃꯌꯥꯝ ꯀꯣꯕꯤ ꯁꯨꯃꯥꯏꯅ ꯊꯥꯕꯤꯕꯗꯣ꯫ ꯅꯪ ꯊꯥꯍꯧꯔꯣ, ꯑꯗꯨꯒ ꯑꯩ ꯆꯠꯂꯦ꯫ ꯁꯤꯅ ꯇꯤꯜꯍꯧ꯫ ꯍꯌꯦꯡ ꯀꯨꯞꯇꯣꯏ ꯅꯠꯇ꯭ꯔꯣ? ꯃꯁꯦ ꯀꯩꯅꯣ ꯄꯣꯠꯆꯩꯁꯤꯡꯁꯦ? ꯐꯔꯦ, ꯅꯪ ꯊꯥꯍꯧꯔꯣ ꯑꯗꯨꯒ꯫ ꯑꯗꯨꯗꯤ ꯃꯌꯥꯝ ꯑꯩ ꯆꯠꯂꯦ꯫ ꯃꯥ ꯃꯊꯟ ꯊꯥꯍꯧꯔꯅꯤ ꯍꯧꯖꯤꯛ꯫ ꯁꯤꯇ ꯉꯥꯏꯍꯧꯔꯦ, ꯑꯇꯩꯗꯤ ꯑꯗꯨꯝ ꯊꯥꯔꯦꯕꯀꯣ꯫ ꯃꯌꯥꯝ ꯑꯩꯈꯣꯏ ꯄꯣꯠ ꯆꯩ ꯊꯥꯕꯁꯤꯡꯗꯣ ꯏꯁꯤꯡ ꯍꯩꯔꯦ ꯑꯃꯅ꯫ ꯁꯦ꯫ ꯍꯤꯡꯗꯤ ꯍꯤꯡꯉꯦ꯫ ꯌꯨꯝꯒꯤ ꯆꯥꯔꯥ ꯑꯝꯇꯅꯤꯀꯣ ꯃꯌꯥꯝ꯫ ꯀꯨꯝꯁꯤ ꯀꯣꯕꯤꯗꯤ ꯐꯖꯗꯣꯔꯤꯌꯦ ꯍꯤꯡꯒꯣꯜ ꯄꯣꯠ ꯆꯩꯁꯦ꯫ ꯏꯁꯤꯡ ꯍꯩꯕꯅꯦ, ꯊꯥꯕꯅꯦ, ꯏꯁꯤꯡ ꯍꯩꯕꯅꯦ, ꯊꯥꯕꯅꯦ꯫ ꯇꯂꯥꯕꯤꯁꯦ ꯐꯖꯅ ꯇꯧꯔꯦ꯫ ꯆꯥꯎꯔꯝꯃꯦ ꯀꯣꯕꯤꯁꯤꯗꯤ꯫ ꯁꯤ ꯊꯥꯖꯔꯦ꯫ ꯁꯤ ꯀꯣꯕꯤꯁꯦ ꯍꯌꯦꯡ ꯑꯗꯨꯗꯤ ꯀꯣꯕꯤ ꯑꯅꯤꯕꯨ ꯂꯩꯌꯦ꯫ ꯁꯤꯁꯨ ꯂꯣꯏ ꯊꯥꯗꯣꯛꯑꯒ꯫ ꯑꯩꯈꯣꯏ ꯀꯣꯂꯤ ꯍꯋꯥꯏꯁꯦ ꯄꯥꯜꯂꯛꯇꯣꯔꯦ, ꯃꯄꯥꯟ ꯁꯥꯗꯣꯔꯦ꯫ ꯀꯣꯕꯤ ꯈꯔ ꯌꯥꯎꯔꯤ, ꯀꯣꯕꯤ ꯈꯔ ꯌꯥꯎꯔꯤ꯫ ꯁꯤꯗꯤ ꯆꯥꯎꯔꯝꯃꯦ, ꯁꯤꯗꯤ꯫ ꯁꯤꯗꯤ ꯐꯖꯔꯦ, ꯆꯥꯎꯔꯝꯃꯦ꯫ ꯀꯣꯕꯤꯅ ꯂꯣꯏꯔꯦ, ꯀꯅꯥ ꯆꯥꯗꯣꯏꯅꯣ? ꯂꯣꯏꯅꯃꯔꯣꯏ ꯆꯥ꯫ ꯑꯦ, ꯑꯁꯤ ꯀꯅꯥ ꯅꯦꯈꯥꯏꯔꯝꯃꯤꯕ? ꯀꯔꯤ? ꯁꯅꯥ ꯃꯆꯥ ꯅꯦꯈꯥꯏꯔꯝꯃꯤꯔꯣ? ꯀꯥꯏꯅꯣꯅꯦ? ꯁꯦ ꯅꯦꯈꯥꯏ ꯇꯠꯅ ꯂꯩꯔꯝꯃꯤꯅꯦ꯫ ꯑയ്ꯌꯥ꯫ ꯇꯨ, ꯇꯨ, ꯁꯅꯥ ꯃꯆꯥ ꯆꯣꯡꯁꯤꯟ ꯅꯦꯈꯥꯏꯔꯝꯃꯤ ꯅꯪ꯫ ꯇꯨ ꯐꯖꯕ ꯄꯥꯝꯕꯤꯗꯨꯕꯣ? ꯁꯤ ꯐꯖꯔꯦ ꯄꯥꯝꯕꯤꯁꯦ꯫ ꯇꯨ ꯁꯤꯁꯨ ꯅꯦꯈꯥꯏꯗꯩ ꯇꯧꯔꯝꯃꯤ, ꯇꯨ, ꯇꯨ ꯈꯔ ꯈꯔ꯫ ꯍꯤꯡꯒꯗ꯭ꯔꯥ ꯑꯗꯣ? ꯇꯨ, ꯁꯦ, ꯎꯔꯕ ꯁꯦ, ꯑꯗꯨ, ꯁꯦ, ꯇꯨ ꯀꯣꯂꯤ ꯍꯋꯥꯏꯒꯤꯁꯦ ꯂꯣꯏꯅ ꯑꯗꯨ ꯍꯥꯏꯒꯠꯇꯅ ꯂꯣꯏꯔꯦ ꯑꯗꯨ꯫ ꯁꯅꯝꯆꯥ ꯍꯤꯡꯉꯦ ꯑꯣꯛꯄ ꯑꯝꯗ ꯇꯧꯅꯤ꯫ ꯁꯅꯝꯆꯥ ꯐꯥꯖꯤꯜꯂꯔꯣ ꯍꯥꯏꯔꯣ꯫ ꯀꯣꯕꯤ ꯏꯁꯤꯡ ꯍꯩ ꯂꯥꯛꯄꯗ ꯀꯣꯕꯤ ꯑꯃ ꯁꯤꯟꯕꯤꯔꯦ ꯑꯅꯧꯕ꯫ ꯌꯦꯡꯉꯨꯅꯦ, ꯁꯅꯝꯆꯥ ꯅꯦꯈꯥꯏꯅꯦ꯫ ꯆꯣꯡ ꯆꯣꯡꯉ ꯃꯅꯤꯡꯂꯣꯝꯗ ꯑꯩ ꯉꯁꯥꯏ ꯇꯥꯟꯈ꯭ꯔꯕꯅꯦꯕ꯫ ꯃꯅꯤꯡꯂꯣꯝ ꯇꯥꯜꯂꯤꯃꯤꯅꯦ ꯅꯠꯇ꯭ꯔꯥ? ꯅꯠꯇꯦ, ꯃꯅꯤꯡꯂꯣꯝꯗ ꯆꯪꯉꯛꯄꯗꯣ ꯇꯥꯟꯈꯠꯂꯤꯕ ꯁꯣꯝꯗ꯫ ꯐꯖꯔꯦ꯫ ꯑꯃꯗ ꯄꯨꯔꯥ ꯁꯤꯈ꯭ꯔꯕꯣ? ꯁꯤꯗꯤ ꯃꯇꯣꯟ ꯂꯩꯔꯤ꯫ ꯍꯧꯕꯅꯤ ꯁꯨꯃꯥꯏꯅꯁꯨ, ꯑꯗꯨ ꯐꯖꯔꯣꯏꯗꯕꯅꯤ ꯁꯤ꯫ ꯌꯥꯔꯦ, ꯌꯥꯝ ꯍꯩꯖꯤꯜꯂꯨꯔꯅꯨ꯫ ꯑꯗꯨꯅꯤ ꯁꯅꯝꯆꯥ ꯂꯩꯕꯅꯤꯅ ꯀꯩꯅꯣ ꯍꯥꯏꯗꯕꯗꯨ꯫ ꯍꯋꯥꯏ ꯑꯥꯂꯨꯒꯁꯦ ꯂꯣꯏꯅ ꯏꯟꯊꯅ ꯇꯧꯔꯤꯁꯦ ꯃꯗꯨ꯫ ꯏꯄꯩ ꯄꯩꯅ ꯂꯣꯏ ꯍꯥꯏꯔꯝ ꯇꯨꯔꯝ ꯇꯧ ꯂꯩꯔꯦ꯫ ꯀꯣꯂꯤ ꯍꯋꯥꯏ ꯄꯥꯝꯕꯤꯁꯨ ꯍꯥꯏꯊꯔꯦ, ꯑꯥꯂꯨ ꯄꯥꯝꯕꯤꯁꯨ ꯍꯥꯏꯊꯔꯦ꯫ ꯁꯤ ꯃꯆꯦꯠ ꯃꯆꯦꯠ ꯍꯧꯅ ꯂꯩꯔꯦ, ꯅꯣꯡ ꯆꯨꯈꯤꯕꯗꯣ ꯇꯧꯋꯦ꯫ ꯃꯌꯥꯝ ꯑꯁꯤꯅ ꯑꯩꯈꯣꯏ ꯈꯥꯃꯦꯟꯅꯤꯀꯣ꯫ ꯍꯤꯡꯒꯗ꯭ꯔꯁꯦ? ꯍꯤꯡꯉꯤꯁꯤꯅꯤꯗꯅ, ꯅꯍꯥꯟ ꯍꯥꯏꯕꯅꯤꯅ꯫ ꯑꯗꯨꯒ ꯑꯁꯤꯅ ꯑꯩꯈꯣꯏ ꯑꯅꯧꯕ ꯑꯃꯨꯛ ꯐꯗꯤꯒꯣꯝ ꯍꯨꯟꯕ꯫ ꯁꯤꯅ ꯑꯩꯈꯣꯏꯒꯤ ꯑꯃꯨꯛ ꯐꯗꯤꯒꯣꯝ ꯑꯅꯧꯕ ꯍꯨꯟꯕꯗ ꯁꯤ꯫ ꯃꯔꯨꯁꯦ ꯀꯃꯥꯏ ꯍꯨꯟꯈꯤꯒꯦꯅꯦ? ꯆꯕꯨꯟ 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 ꯇꯧꯔꯤꯁꯦ꯫ ꯁꯟ ꯆꯪ ꯇꯧꯈꯤꯕꯅꯦ꯫ ꯆꯕꯨꯟ ꯆꯕꯨꯟ ꯅꯍꯥꯟ ꯃꯁꯣꯟꯗ ꯑꯩꯅ ꯍꯨꯟꯕꯗꯨꯅ ꯐꯖꯅ ꯃꯆꯥ ꯇꯥꯍꯧꯗ꯭ꯔꯥ? ꯑꯩꯈꯣꯏ ꯃꯥ ꯍꯨꯜꯂꯝꯃꯦ꯫ ꯁꯤ ꯆꯕꯨꯟ ꯆꯕꯨꯟ ꯃꯐꯝ ꯑꯃꯗ ꯍꯨꯟꯖꯤꯜꯂꯦꯕꯁꯦ꯫ ꯑꯗꯨꯅꯅꯦ꯫ ꯍꯟꯗꯛ ꯈꯤꯎꯁꯦ ꯁꯤ, ꯅꯪ꯫ ꯈꯤꯎꯁꯦ꯫ ꯑꯩꯅ ꯄꯥꯏꯅꯤꯡꯗ꯭ꯔꯕ ꯂꯣꯛ ꯈꯨꯕꯗꯣ꯫ ꯈꯤꯎ꯫ ꯑꯩꯗꯤ ꯕꯥꯜꯇꯤꯟ ꯑꯃ ꯁꯣꯛꯂꯛꯀꯦ꯫ ꯃꯅꯤꯡꯗ ꯃꯣꯔꯣꯛ ꯑꯅꯤ ꯂꯩ꯫ ꯃꯌꯥꯝ, ꯃꯌꯥꯝ ꯍꯧꯖꯤꯛ ꯆꯥꯏꯕ ꯂꯣꯏꯔꯦ ꯐꯗꯤꯒꯣꯝ ꯏꯁꯤꯡ꯫ ꯁꯤ ꯅꯨꯡꯁꯥ ꯈꯔ ꯐꯨꯏꯌꯦꯕꯀꯣ, ꯑꯗꯨꯅ ꯏꯁꯤꯡ ꯈꯔ ꯌꯥꯝ ꯆꯪꯉꯦ꯫ ꯑꯗꯨ ꯁꯅꯥ ꯃꯆꯥꯅ ꯅꯦꯈꯥꯏꯅ ꯁꯤꯁꯦ ꯆꯕꯨꯟ ꯆꯕꯨꯟ ꯇꯧꯅ ꯍꯧꯅ ꯂꯩꯔꯦ, ꯃꯇꯦꯛ ꯃꯇꯦꯛ ꯇꯧꯗꯅ꯫ ꯏꯐ ꯐꯖꯗ꯭ꯔꯦ, ꯃꯔꯨꯗꯤ ꯂꯣꯏꯅ ꯍꯧꯔꯦ꯫ ꯅꯦꯈꯥꯏꯅ ꯇꯧꯔꯤꯁꯦ ꯁꯅꯥ ꯃꯆꯥꯒꯤ ꯈꯣꯡꯒꯨꯟꯁꯦ꯫ ꯁꯦ꯫ ꯈꯣꯡꯒꯨꯟ꯫ ꯑꯗꯨꯒ ꯃꯌꯥꯝ ꯁꯟꯗꯥꯁꯨ ꯑꯣꯏꯁꯜꯂꯦ꯫ ꯑꯗꯨꯅ ꯁꯤ ꯀ꯭ꯋꯥꯁꯤꯡꯗꯣ ꯁꯨꯃꯥꯏꯅ ꯇꯧꯅ ꯈꯨꯝꯖꯤꯟꯅ ꯊꯝꯃꯦꯕꯀꯣ꯫ ꯑꯁꯤ ꯆꯣꯠꯄꯅꯤꯅ ꯁꯤ ꯑꯃꯨꯛ ꯄꯨꯁꯟ ꯈꯣꯠꯆꯟꯅ ꯀꯩꯗꯧꯅꯤ, ꯈꯔꯒ ꯀꯩꯅꯣ ꯇꯧꯔꯒ ꯀꯪꯉꯒ ꯀꯣꯟꯅ ꯇꯧꯔꯒꯦ꯫ ꯁꯤ ꯊꯨꯡꯗ꯭ꯔꯦꯕꯀꯣ꯫ ꯁꯨꯃꯥꯏꯅ ꯇꯧꯅ ꯈꯨꯝꯖꯤꯜꯂꯦ꯫ ꯑꯗꯨꯒ ꯃꯌꯥꯝ, ꯑꯩꯒꯤ ꯄꯥꯔꯁꯦꯜ ꯑꯃꯁꯨ ꯂꯥꯛꯏ, ꯑꯗꯨꯁꯨ ꯂꯧꯔꯨꯔꯒꯦ꯫ ꯀꯔꯤꯅꯣ ꯍꯥꯏꯕꯗꯣ ꯃꯌꯥꯝꯗ ꯑꯗꯨꯝ ꯌꯦꯡꯍꯜꯂꯛꯀꯦꯀꯣ꯫ ꯑꯩꯅ ꯅꯍꯥꯟꯗꯩ ꯉꯥꯏꯅ ꯂꯩꯔꯛꯄꯅꯤ, ꯉꯁꯤ ꯂꯥꯛꯑꯦ, ꯌꯥꯝ ꯆꯥꯡꯅ ꯂꯥꯛꯑꯦ꯫ ꯑꯗꯣ ꯃꯌꯥꯝ, ꯍꯧꯖꯤꯛ ꯑꯩꯒꯤ ꯄꯥꯔꯁꯦꯜ ꯑꯃ ꯂꯥꯛꯑꯦꯅ ꯐꯣꯟ ꯇꯧꯔꯛꯑꯦꯕꯀꯣ, ꯑꯗꯨ ꯂꯧꯕ ꯂꯥꯛꯏ꯫ ꯑꯗꯨꯝ ꯑꯃꯅ ꯃꯥꯡꯗ ꯆꯠꯈ꯭ꯔꯦ꯫ ꯅꯦꯟꯁꯤꯁꯨ ꯆꯟꯗꯥꯒꯤ, ꯃꯥ ꯉꯁꯥꯏ ꯇꯨꯝꯈꯤꯗꯣ ꯍꯧꯒꯠꯇ꯭ꯔꯤꯑꯕ, ꯑꯗꯨꯅ ꯑꯩꯈꯣꯏ ꯉꯁꯤ ꯑꯩꯈꯣꯏꯅꯤꯃꯛ ꯊꯣꯔꯦ ꯄꯨꯟꯅ꯫ ꯃꯥ ꯈꯪꯉꯝꯃꯗꯤ ꯃꯥꯁꯨ ꯏꯟꯅꯔꯛꯇꯣꯏꯕꯅꯦ꯫ ꯑꯗꯣ ꯑꯩꯈꯣꯏꯅꯤ ꯊꯣꯔꯦ꯫ ꯑꯗꯨꯅꯤ ꯄꯥꯔꯁꯦꯜ ꯂꯧꯕ ꯂꯥꯛꯏ꯫ ꯌꯧꯔꯕ ꯌꯧꯔꯛꯇ꯭ꯔꯤꯕ ꯈꯪꯗꯦ, ꯁꯤꯒꯗꯤ ꯍꯥꯏꯈ꯭ꯔꯕꯅꯤ꯫ ꯉꯁꯤꯒꯤꯁꯦ ꯑꯅꯧꯕ ꯃꯤ ꯃꯥꯜꯂꯦ꯫ ꯑꯩꯅ ꯃꯥ ꯍꯌꯦꯡ ꯇꯥꯡ 4ꯗꯅꯤ ꯍꯥꯏꯅ ꯍꯥꯏꯔꯤ꯫ ꯌꯥꯝ ꯆꯥꯡꯅ ꯂꯥꯛꯑꯦ꯫ ꯑꯗꯨꯗꯤ ꯀꯔꯤꯅꯣ ꯍꯥꯏꯕꯗꯣ ꯃꯌꯥꯝꯗ ꯌꯦꯡꯍꯜꯂꯛꯀꯦ꯫ ꯑꯩꯅ ꯌꯥꯝ ꯀꯨꯏꯅ ꯅꯍꯥꯟꯗꯩ ꯉꯥꯏꯔ ꯂꯩꯔꯛꯄ ꯄꯣꯠꯅꯦꯕꯀꯣ꯫ ꯑꯗꯨꯒ ꯃꯌꯥꯝ, ꯑꯩꯈꯣꯏ ꯍꯧꯖꯤꯛ ꯂꯧꯕꯨꯛꯇꯁꯦ ꯁꯟꯗꯥꯒꯤ ꯚ꯭ꯌꯨꯁꯦ꯫ ꯐꯖꯩꯕꯣ, ꯑꯩꯈꯣꯏ ꯂꯧꯕꯨꯛ ꯐꯖꯗ꯭ꯔꯦ꯫ ꯐꯧꯁꯨ ꯂꯣꯏꯅ ꯉꯥꯡꯁꯤꯜꯂꯦ, ꯃꯨꯟꯁꯤꯜꯂꯦ꯫ ꯐꯖꯔꯖꯥꯠꯅꯤ ꯑꯩꯈꯣꯏ ꯂꯧꯕꯨꯛꯁꯦ꯫ ꯑꯁꯤ ꯂꯣꯏꯔꯛꯄꯗ ꯈꯥꯎꯔꯒ ꯑꯃꯨꯛ ꯏꯍꯥꯡ ꯍꯥꯡꯈꯤꯗ꯭ꯔꯣꯕꯅꯤ꯫ ꯑꯃꯨꯛꯀ ꯑꯃꯨꯛ ꯂꯧ ꯎꯕꯒꯤ ꯃꯇꯝ, ꯑꯃꯨꯛꯀ ꯑꯃꯨꯛ ꯂꯧ ꯃꯨꯟꯕꯒꯤ ꯃꯇꯝ ꯇꯧꯗꯅ꯫ ꯐꯖꯔꯦ꯫ ꯀꯥꯔꯣꯡꯗ ꯂꯩꯌꯦ꯫ ꯍꯧꯖꯤꯛ ꯉꯥꯏꯔꯤ ꯑꯩꯈꯣꯏꯅꯤ ꯚꯤꯗꯤꯑꯣ ꯀꯥꯞꯄ ꯀꯥꯞꯄꯒ꯫ ꯃꯌꯥꯝ, ꯍꯧꯖꯤꯛ ꯑꯩꯒꯤ ꯄꯥꯔꯁꯦꯜ ꯂꯥꯛꯑꯦ꯫ ꯌꯨꯝ ꯌꯧꯔꯒ ꯍꯥꯡꯗꯣꯛꯑꯒ ꯃꯌꯥꯝꯗ ꯌꯦꯡꯍꯜꯂꯛꯀꯦꯀꯣ, ꯀꯔꯤꯅꯣ ꯍꯥꯏꯕꯗꯣ꯫ ꯌꯧꯔꯦ, ꯍꯥꯡꯉꯒꯦꯀꯣ꯫ ꯑꯗꯨꯅꯤ ꯍꯥꯡꯗꯣꯏꯅꯤ ꯁꯤꯕꯨ꯫ ꯑꯩꯈꯣꯏ ꯂꯥꯛꯄ ꯃꯇꯝꯗ ꯅꯦꯟꯁꯤꯁꯨ ꯍꯧꯒꯠꯅ ꯂꯩꯔꯝꯃꯦ꯫ ꯃꯔꯝꯁꯨ ꯐꯔꯝꯃꯤ꯫ ꯃꯌꯥꯝ ꯀꯔꯤꯅꯣ ꯈꯪꯕꯤꯔꯝꯃꯅꯤꯀꯣ꯫ ꯁꯣꯅꯤꯌꯥ꯫ ꯋꯥꯎ꯫ ꯁꯤꯅꯤ ꯃꯌꯥꯝ꯫ ꯁꯤ꯫ ꯁꯤ ꯀꯥꯇꯤꯁꯤ꯫ ꯑꯗꯨ ꯃꯌꯥꯝ, ꯑꯩ ꯄꯥꯔꯁꯦꯜꯗꯣ ꯁꯤꯗ ꯂꯩꯔꯦ꯫ ꯑꯗꯨꯒ ꯑꯁꯤꯁꯦ ꯐꯤ ꯆꯠꯄ ꯈꯣꯠꯄꯁꯦ ꯌꯥꯝ ꯅꯨꯡꯉꯥꯏꯌꯦꯕꯀꯣ꯫ ꯑꯗꯨꯅ ꯉꯁꯤꯒꯤꯗꯤ ꯑꯩ ꯕ꯭ꯂꯣꯒꯁꯦ ꯄꯥꯔꯁꯦꯜꯁꯨ ꯂꯥꯛꯑꯃꯤꯅ ꯉꯁꯤꯒꯤꯗꯤ ꯁ꯭ꯋꯥꯏꯁꯦ ꯑꯗꯨꯝ ꯂꯣꯏꯁꯤꯟꯖꯔꯒꯦ꯫ ꯅꯦꯛꯁꯇ ꯑꯅꯧꯕ ꯚꯤꯗꯤꯑꯣ ꯑꯃꯒ ꯂꯣꯏꯅꯅ ꯑꯃꯨꯛ ꯎꯅꯔꯁꯤ꯫ ꯉꯁꯤꯒꯤ ꯑꯣꯏꯅꯗꯤ ꯕꯥꯏ ꯕꯥꯏ꯫